ꯉꯟꯕ ꯁꯛꯑꯦ꯫ ꯂꯩꯔꯣ, ꯂꯩꯔꯣ, ꯉꯁꯤꯗꯩ ꯍꯧꯔꯣ꯫ ꯑꯩꯈꯣꯏ ꯂꯩꯁꯥꯕꯤ ꯅꯠꯇꯅꯤꯁꯦ꯫ ꯍꯜꯂꯣ ꯃꯌꯥꯝ, ꯃꯌꯥꯝ ꯉꯁꯤꯗꯤ ꯌꯥꯎꯁꯪ ꯃꯩ ꯊꯥꯕꯅꯤ, ꯑꯗꯨꯒ ꯅꯨꯡꯁꯥꯁꯨ ꯌꯥꯝ ꯁꯥꯔꯦ꯫ ꯃꯃꯥꯡ ꯅꯣꯡ ꯅꯤꯅꯤ ꯈꯛꯇꯗꯤꯀꯣ ꯅꯨꯡꯁꯥꯁꯦ ꯀꯩꯅꯣ ꯇꯧꯔꯨꯔꯕꯅꯦꯕ, ꯅꯣꯡꯊꯤ ꯃꯪꯉꯨꯔꯕꯅꯦꯕ꯫ ꯑꯗꯣ ꯍꯧꯖꯤꯛꯇꯤ ꯅꯨꯡꯁꯥꯁꯨ ꯃꯩꯁꯥ ꯑꯃ ꯉꯁꯤꯁꯦꯀꯣ꯫ ꯑꯗꯣ ꯌꯥꯎꯁꯪ ꯃꯩ ꯊꯥꯕꯒꯤ ꯑꯩꯈꯣꯏ ꯑꯉꯥꯡꯁꯤꯡ ꯍꯥꯏꯒꯗ꯭ꯔꯥ, ꯑꯉꯥꯡꯁꯤꯡꯁꯨꯀꯣ, ꯑꯗꯨꯒ ꯃꯤꯠꯁꯦ ꯄꯥꯡꯅꯤꯡꯗ꯭ꯔꯦ, ꯅꯨꯡꯁꯥ ꯁꯥꯃꯟꯗꯅ ꯃꯤꯠꯁꯦ ꯄꯥꯡꯕ ꯉꯝꯗ꯭ꯔꯤꯕ꯫ ꯑꯗꯨꯅ ꯄꯦꯟꯖꯥꯎ ꯑꯆꯧꯕ ꯑꯃ ꯄꯥꯏꯁꯤꯜꯂ ꯂꯥꯛꯑꯦ꯫ ꯑꯗꯣ ꯌꯥꯎꯁꯪꯁꯤꯗꯤ ꯃꯩ ꯊꯥꯔꯅꯤ꯫ ꯑꯇꯩꯒꯤ ꯄ꯭ꯔꯣꯒ꯭ꯔꯥꯝꯗꯤ ꯂꯩꯇ꯭ꯔꯦ꯫ ꯑꯗꯣ ꯌꯥꯎꯁꯪ ꯃꯩ ꯊꯥꯕꯗꯣ ꯅꯍꯥꯟꯒꯤ ꯐꯤꯔꯥꯟꯗꯣ ꯁꯥꯕ ꯄꯨꯔꯥ ꯀꯝꯄ꯭ꯂꯤꯠ ꯑꯣꯏꯔꯦ꯫ ꯑꯗꯣ ꯑꯩꯈꯣꯏ ꯇꯥꯆꯧ ꯍꯣꯏ ꯑꯉꯥꯡꯁꯤꯡꯅꯁꯨꯀꯣ ꯌꯥꯎꯁꯪꯒꯤ ꯋꯥ ꯌꯨꯡꯕ ꯍꯧꯈ꯭ꯔꯦ ꯐꯤꯔꯥꯜꯒꯤ꯫ ꯑꯗꯣ ꯃꯌꯥꯝꯗꯣ ꯆꯦꯟꯍꯜꯂꯛꯑꯒꯦ꯫ ꯉꯁꯤꯒꯤ ꯕ꯭ꯂꯣꯒꯁꯦ ꯑꯗꯨꯝ ꯈꯤꯇꯪꯗꯤ ꯁꯥꯡꯕ ꯌꯥꯏ꯫ ꯑꯗꯣ ꯌꯦꯡꯃꯤꯟꯅꯔꯁꯤ ꯃꯌꯥꯝ, ꯍꯟꯗꯛꯀꯤ ꯌꯥꯎꯁꯪ ꯃꯩ ꯊꯥꯕꯁꯦ ꯀꯃꯥꯏ ꯀꯃꯥꯏ ꯇꯧꯕ, ꯑꯗꯨꯒ ꯅꯍꯥꯟꯒꯤ ꯐꯤꯔꯥꯜꯗꯣ ꯀꯌꯥꯝ ꯐꯖꯕꯀꯣ, ꯄꯨꯔꯥ ꯀꯝꯄ꯭ꯂꯤꯠ ꯑꯣꯏꯔ ꯃꯇꯨꯡꯗ ꯑꯗꯨꯝ ꯃꯌꯥꯝꯗꯣ ꯌꯦꯡꯍꯜꯂꯛꯑꯒꯦꯀꯣ꯫ ꯍꯧꯖꯤꯛ ꯁꯥꯕ ꯍꯧꯔꯦ꯫ ꯅꯨꯡꯁꯥ ꯁꯥꯃꯟꯗꯅꯀꯣ ꯑꯉꯥꯡꯁꯤꯡꯁꯤꯁꯨ ꯋꯥꯔꯦ, ꯄꯣꯊꯥꯔꯦꯕꯀꯣ꯫ ꯌꯦꯡꯍꯜꯂꯛꯀꯦ ꯃꯌꯥꯝ꯫ 6 hours later. ꯍꯧꯖꯤꯛꯁꯦꯀꯣ ꯑꯩꯁꯦ ꯆꯥꯛꯀ ꯆꯥ ꯂꯣꯏꯔ ꯊꯣꯛꯂꯛꯏꯅꯦꯕꯀꯣ꯫ ꯊꯦꯡꯁꯨ ꯊꯦꯡꯉꯦ, ꯄꯨꯡ 1 ꯇꯥꯔꯦ꯫ ꯑꯗꯣ ꯐꯤꯔꯥꯟꯁꯦ ꯌꯨꯡꯈꯠꯂꯝꯃꯦ, ꯑꯍꯨꯝꯗꯤ ꯌꯨꯡꯈꯠꯂꯝꯃꯦ, ꯃꯉꯥꯅꯤꯕꯀꯣ꯫ ꯑꯍꯨꯝꯗꯤ ꯌꯨꯡꯈꯠꯂꯝꯃꯦ꯫ ꯑꯗꯣ ꯃꯌꯥꯝ ꯌꯦꯡꯉꯣ, ꯑꯩꯈꯣꯏꯒꯤ ꯍꯦꯛ ꯊꯣꯡꯒꯥꯟꯗꯅꯦꯕꯀꯣ, ꯑꯩꯈꯣꯏꯒꯤ ꯂꯧꯕꯨꯛ ꯃꯈꯥꯗ, ꯑꯦꯟꯇꯤ ꯍꯦꯛ ꯃꯈꯥꯗꯅꯦꯕ, ꯑꯩꯈꯣꯏ ꯃꯄꯥꯜꯗꯅꯦꯕ ꯇꯧꯔꯤꯁꯦ꯫ ꯋꯥ, ꯂꯩꯁꯥꯕꯤ ꯄꯥꯈꯪ ꯇꯧꯔꯤꯁꯦ꯫ ꯐꯖꯅ ꯇꯧ, ꯐꯖꯅ ꯇꯧ, ꯅꯨꯡꯁꯥ ꯌꯥꯝ ꯁꯥꯏ꯫ ꯑꯩ ꯉꯁꯥꯏꯗꯤ ꯅꯣꯏ ꯉꯥꯏꯔꯝꯃꯤ, ꯅꯣꯏ ꯂꯥꯛꯃꯟꯗꯅ ꯆꯪꯉꯤꯅꯤ꯫ ꯑꯁ, ꯐꯖꯔꯦ꯫ ꯄꯦꯁꯁꯨ ꯌꯥꯎꯔꯛꯇꯦ ꯇꯧꯔꯤꯕ꯫ ꯃꯣꯏꯁꯦ ꯐꯤꯔꯥꯟ ꯍꯥꯞꯄꯒꯤꯅꯦꯕ ꯌꯥꯝ ꯀꯟꯅ ꯍꯣꯠꯅꯔꯤꯁꯦꯀꯣ, ꯐꯤꯔꯥꯟꯁꯦ ꯇꯥꯍꯟꯗꯅꯕ ꯃꯤ ꯑꯍꯨꯝꯅ ꯄꯥꯏꯔꯒ꯫ ꯇꯞ ꯇꯞ ꯇꯧꯅꯦ, ꯌꯥꯏ, ꯌꯥꯏ, ꯌꯥꯏ꯫ ꯆꯣꯡꯖꯔ ꯃꯈꯣꯡ꯫ ꯑꯣ, ꯏꯃꯥ, ꯏꯃꯥ! ꯃꯔꯤ ꯁꯨꯔꯦ, ꯑꯃꯈꯛ ꯈꯛꯇ꯫ ꯖꯇ꯭ꯔꯥ ꯌꯥꯎꯈ꯭ꯔꯕꯣ ꯁꯦ? ꯑꯣ, ꯁꯦ꯫ ꯌꯥꯝ ꯐꯖꯔꯝꯃꯦ ꯀꯤꯟꯅꯔ ꯍꯥꯞꯄ꯫ ꯖꯇ꯭ꯔꯥꯁꯤꯅ ꯈ꯭ꯋꯥꯏꯗꯒꯤ ꯁꯥꯡꯈ꯭ꯔꯦꯀꯣ, ꯀꯣꯟꯊꯔꯦ ꯖꯇ꯭ꯔꯥꯁꯦ꯫ ꯁꯥꯡꯃꯟꯗꯅ ꯀꯣꯟꯊꯔꯛꯏꯅꯦꯕ꯫ ꯖꯇ꯭ꯔꯥꯒꯤ ꯋꯥꯁꯦ ꯈꯔ ꯅꯧꯈ꯭ꯔꯕ ꯀꯩꯅꯣꯝ ꯇꯧꯔꯦ, ꯑꯗꯨꯒꯤ ꯀꯣꯟꯊꯔꯦ꯫ ꯍꯧꯖꯤꯛ ꯐꯤꯔꯥꯟꯁꯦ ꯌꯨꯡꯕ ꯂꯣꯏꯔꯕꯅꯤꯅ ꯑꯃꯨꯛ ꯃꯥꯒꯤ ꯔꯥꯎꯟꯁꯤ ꯁꯦꯝꯅꯕꯅꯦꯕ, ꯁꯤꯒ ꯇꯥꯔꯤꯕ ꯀ꯭ꯋꯥ ꯇꯣꯡꯉꯥꯛ ꯃꯌꯥꯝꯁꯦꯀꯣ, ꯁꯤꯅ ꯌꯨꯝꯃꯨꯛ ꯁꯥꯗꯣꯏꯅꯦꯕ꯫ ꯌꯥꯝ ꯋꯥꯅ ꯍꯣꯠꯅꯔꯦ ꯅꯨꯡꯁꯥ ꯃꯔꯛꯁꯤꯗ꯫ ꯃꯄꯥꯟꯁꯦ ꯌꯨꯡꯕ ꯂꯣꯏꯔꯕꯅꯤꯅ ꯑꯩꯁꯨ ꯌꯨꯝꯗ ꯆꯪꯉꯒꯦ꯫ ꯅꯨꯡꯁꯥꯁꯨ ꯌꯥꯝ ꯁꯥꯏ, ꯑꯗꯨꯒ ꯀꯣꯟꯅ ꯅꯨꯡꯊꯤꯟꯗ ꯑꯃꯨꯛ ꯊꯣꯛꯂꯛꯑꯒꯦ ꯀꯣ꯫ ꯑꯗꯨꯝ ꯊꯕꯛꯁꯦ ꯂꯣꯏꯗꯤ ꯂꯣꯏꯁꯤꯜꯂꯦ, ꯈꯖꯤꯛ ꯈꯖꯤꯛꯇꯤ ꯋꯥꯠꯂꯤꯕꯀꯣ꯫ ꯄꯨꯔꯥ ꯀꯝꯄ꯭ꯂꯤꯠ ꯑꯣꯏꯔꯒ ꯌꯦꯡꯍꯜꯂꯒꯦ ꯃꯌꯥꯝꯁꯦ꯫ ꯂꯩꯁꯥꯕꯤꯁꯤꯡꯒꯤ ꯋꯥꯔꯦ ꯍꯧꯖꯤꯛ, ꯅꯨꯡꯁꯥ ꯁꯥꯔꯕꯅꯤꯅ꯫ ꯀꯥꯔꯣ, ꯀꯥꯔꯣ꯫ ꯅꯨꯡꯁꯥꯔꯩ ꯆꯨꯕ꯭ꯔꯥ ꯆꯨꯗꯕ꯭ꯔꯥ ꯌꯦꯡꯒꯦ ꯅꯁꯛꯁꯤꯡꯗꯣ꯫ ꯅꯨꯡꯁꯥꯔꯩ ꯆꯨꯕ꯭ꯔꯥ ꯌꯦꯡꯒꯦ꯫ ꯆꯨꯗꯦꯍꯦ꯫ ꯆꯨꯗꯦ, ꯆꯨꯗꯦ꯫ ꯐꯖꯕꯅ ꯂꯣꯏꯔꯦ꯫ ꯂꯣꯏ ꯆꯪꯅꯗ꯭ꯔꯤꯕꯣ? ꯃꯦꯔꯤꯟꯗꯥ꯫ ꯑꯋꯥ ꯄꯣꯊꯥꯕꯒꯤ꯫ ꯑꯗꯨ ꯑꯥꯗ ꯊꯝꯃꯝꯃꯣ ꯍꯥꯏꯔꯒ ꯃꯣꯏ ꯂꯩꯁꯥꯕꯤ ꯑꯃꯁꯨ ꯀꯥꯔꯛꯑꯦ꯫ ꯃꯥꯁꯨ ꯋꯥꯔꯦ꯫ ꯑꯩꯈꯣꯏ ꯆꯪꯉꯅꯤ ꯍꯧꯖꯤꯛ꯫ ꯆꯣ, ꯆꯣ, ꯍꯤꯟꯖꯥꯡ ꯑꯍꯥꯎ ꯑꯍꯥꯎꯕ ꯆꯥꯎꯔꯣ꯫ ꯖꯒꯣꯏ ꯁꯥꯕ ꯑꯉꯥꯡꯗꯣ ꯅꯍꯥꯟꯒꯤ꯫ 1 hour later. ꯍꯧꯖꯤꯛꯇꯤ ꯌꯨꯝꯒ ꯁꯥꯕ ꯂꯣꯏꯔꯝꯃꯦ꯫ ꯌꯥꯝ ꯌꯥꯡ ꯁꯥꯔꯝꯃꯦ꯫ ꯍꯧꯖꯤꯛꯅ ꯑꯃꯨꯛ ꯌꯨꯝꯁꯦ ꯄꯨꯔꯥ ꯀꯝꯄ꯭ꯂꯤꯠ ꯑꯣꯏꯗꯣꯔꯦ꯫ ꯁꯟꯁꯨ ꯃꯔꯣꯜ ꯑꯃ꯫ ꯁꯟꯁꯤꯡꯁꯤꯅ ꯀ꯭ꯋꯥ ꯃꯅꯥ ꯆꯥꯕ ꯂꯥꯛꯏ ꯃꯥꯜꯂꯦ, ꯆꯔꯨ ꯆꯥꯕ ꯂꯥꯛꯏ ꯃꯥꯜꯂꯦ ꯁꯟꯁꯤꯡꯁꯦ꯫ ꯁꯟꯅ ꯆꯥꯊꯣꯛꯈꯤꯅ ꯍꯣꯔꯦꯟ ꯌꯨꯝꯒ ꯌꯥꯎꯔꯝꯗꯅ ꯇꯣꯛꯀꯅꯤ ꯌꯦꯡꯉꯨ꯫ ꯐꯖꯔꯦ, ꯐꯖꯔꯦ, ꯂꯣꯏꯗꯣꯔꯦ꯫ ꯄꯨꯡꯁꯨ 3 ꯇꯥꯁꯤꯜꯂꯛꯇꯣꯔꯦ꯫ ꯍꯧꯖꯤꯛꯁꯦ ꯂꯣꯏꯗꯤ ꯂꯣꯏꯗꯣꯔꯦ꯫ ꯅꯨꯡꯁꯤꯠꯁꯨ ꯌꯥꯝ ꯀꯟꯅ ꯁꯤꯠꯂꯛꯑꯦ ꯍꯧꯖꯤꯛ꯫ ꯉꯁꯥꯏ ꯅꯨꯡꯁꯥ ꯁꯥꯕ, ꯍꯧꯖꯤꯛ ꯅꯨꯡꯁꯤꯠ ꯁꯤꯠꯄ꯫ ꯑꯩꯈꯣꯏ ꯆꯦ ꯍꯣꯏꯁꯨ ꯍꯟꯗꯣꯔꯦ ꯍꯧꯖꯤꯛ ꯃꯣꯏ꯫ ꯍꯜꯂꯝꯗꯥꯏꯒꯤ ꯑꯩꯈꯣꯏꯁꯦ ꯑꯃꯨꯛ ꯊꯣꯛꯂꯛꯏꯅꯦꯕꯀꯣ꯫ A few moments later. ꯑꯩꯈꯣꯏ ꯍꯧꯖꯤꯛ ꯀꯩꯅꯣꯗ ꯑꯃꯨꯛ ꯆꯠꯂꯦ, ꯈꯦꯆꯤ ꯍꯧꯐꯝꯗ, ꯌꯥꯎꯁꯪ ꯅꯍꯥꯟ ꯁꯥꯕ ꯃꯐꯝꯗꯨꯒ꯫ ꯑꯩꯈꯣꯏ ꯈꯦꯆꯤ ꯊꯣꯡꯐꯝ ꯌꯧꯔꯦ꯫ ꯁꯣꯝꯗ ꯍꯥꯟꯅ ꯆꯪꯒꯅꯤ꯫ ꯁꯤ ꯀꯩꯅꯣ ꯊꯣꯡꯉꯤꯁꯦ? ꯁꯤꯅ ꯉꯧꯊꯣꯡ꯫ ꯍꯣꯔꯦꯟ ꯐꯤꯔꯥꯟ ꯃꯩ ꯊꯥꯕ ꯂꯣꯏꯔ ꯄꯤꯖꯅꯕ꯫ ꯉꯧꯊꯣꯡ ꯌꯦꯡꯒꯦ꯫ ꯑꯩꯈꯣꯏ ꯏꯅꯝꯃ ꯑꯅꯤꯅ ꯇꯧꯔꯝꯃꯤ ꯃꯤꯁꯦ ꯌꯦꯡꯍꯜꯂꯛꯀꯦꯁꯦ꯫ ꯑꯣ꯫ ꯏꯅꯝꯃ ꯑꯅꯤ ꯆꯪ ꯊꯣꯡꯉꯤꯃꯤꯀꯣ ꯉꯧꯊꯣꯡꯁꯦ꯫ ꯁꯨꯃꯥꯏꯅ ꯇꯧꯕ ꯉꯧꯊꯣꯡꯁꯦ ꯌꯥꯝ ꯍꯥꯎꯕꯅꯤꯀꯣ꯫ ꯂꯦꯞꯄꯒ ꯂꯥꯛꯏ꯫ ꯑꯣꯏꯃꯥ, ꯁꯣꯝꯗ ꯂꯥꯡꯉꯤꯁꯤ ꯌꯦꯡꯉꯨꯅꯦ, ꯑꯣꯏꯃꯥ꯫ ꯁꯣꯝꯗꯅ ꯈꯦꯆꯤ꯫ ꯁꯤꯒꯅ ꯍꯩꯔꯨꯛ꯫ ꯁꯤꯒꯅ ꯍꯩꯔꯨꯛ ꯁꯦꯝꯕꯒꯤ꯫ ꯁꯤꯅ ꯈꯦꯆꯤ ꯊꯣꯡꯕ ꯂꯣꯏꯔꯦ꯫ ꯈꯦꯆꯤ ꯊꯤꯔꯤꯉꯩ ꯃꯇꯥꯡꯁꯤꯗ ꯑꯃꯨꯛ ꯇꯧꯔꯔꯦ ꯁꯤꯁꯨ꯫ ꯁꯤꯕꯨ ꯊꯥꯡꯒꯠꯂꯕ? ꯃꯥꯗꯤ ꯃꯤꯅ ꯇꯣꯁ ꯊꯥꯟꯅ ꯐꯤ ꯁꯥꯔꯤꯉꯩꯗ ꯃꯥ ꯇꯧꯔꯦ꯫ ꯁꯦ, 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 ꯊꯝꯃꯨ, ꯊꯝꯃꯨ꯫ ꯑꯩ ꯑꯝꯇ ꯑꯣꯈꯥꯏꯒꯦ꯫ ꯑꯗꯨ ꯃꯥꯁꯀ ꯂꯩꯇꯦ, ꯁꯨꯛꯖꯥ꯫ ꯑꯅꯧ ꯑꯅꯧꯕ ꯃꯤꯁꯨ ꯌꯥꯎꯔꯝꯃꯤꯌꯦ꯫ ꯈꯦꯆꯤꯁꯦ ꯍꯥꯎꯒꯗꯕ ꯃꯑꯣꯡ ꯃꯥꯜꯂꯤꯌꯦ, ꯃꯣꯟ ꯃꯣꯟ ꯂꯥꯎꯋꯦ꯫ ꯍꯥꯎꯗꯣꯏꯃꯤꯅꯦ, ꯏꯕꯦꯝꯃ꯫ ꯀꯩꯅꯣꯅ ꯆꯝꯃꯦ꯫ ꯈꯦꯆꯤꯁꯦ, ꯏꯁ꯫ ꯍꯋꯥꯏꯅ ꯅꯝꯃꯦ꯫ ꯍꯟꯗꯛꯀꯤ ꯈꯦꯆꯤꯁꯦ ꯄꯤꯖꯔꯒꯦ, ꯃꯧ ꯃꯌꯥꯝ ꯊꯣꯡꯉꯒ ꯍꯥꯏꯅ꯫ ꯃꯧ ꯑꯅꯤ ꯑꯍꯨꯝꯅ ꯊꯣꯡꯕꯁꯦ ꯃꯁꯤꯅ ꯆꯥꯛꯁꯪꯁꯦ꯫ ꯆꯥꯛꯁꯪꯁꯦ ꯃꯩ ꯍꯧꯍꯜꯂꯒꯦ꯫ ꯃꯩ ꯍꯧꯗꯣꯔꯦ, ꯃꯩ ꯍꯧꯗꯣꯔꯦ꯫ ꯍꯣꯏꯌꯦ꯫ ꯍꯩꯔꯨꯛꯀꯤ ꯄꯥꯔꯇꯤꯁꯤꯅ ꯃꯅꯨꯡꯉꯥꯏ ꯑꯃ꯫ ꯁꯤ ꯀꯅꯥꯅꯣ? ꯂꯣꯏꯖꯤꯡꯂꯣ? ꯑꯩꯈꯣꯏ ꯅꯍꯥꯟꯒꯤ ꯀꯩꯅꯣꯅꯤ ꯁꯤ, ꯀꯔꯤ? ꯖꯇ꯭ꯔꯥꯒꯤ꯫ ꯖꯇ꯭ꯔꯥ ꯅꯝꯕꯔ 1 ꯁꯤꯒ ꯂꯩꯔꯝꯃꯦ꯫ ꯖꯇ꯭ꯔꯥ ꯅꯝꯕꯔ 1꯫ ꯁꯦ, ꯅꯪꯁꯨ ꯍꯥꯏꯔꯣ꯫ ꯑꯁꯤ ꯅꯠꯇꯕꯤꯅꯤ ꯂꯥꯏꯒꯤꯅꯦꯅ꯫ ꯍꯩ, ꯐꯤꯔꯥꯟ ꯌꯨꯒꯨꯝꯕ ꯀꯥꯡꯕꯨꯁꯤꯡꯅꯤ꯫ ꯍꯣꯏ꯫ ꯑꯗꯣ ꯑꯃꯗꯨꯗꯤ ꯈꯥꯔꯕꯣ? ꯈꯦꯆꯤ ꯂꯣꯏꯔꯦ, ꯂꯣꯏꯔꯦ꯫ ꯑꯃꯁꯤꯔꯣ? ꯑꯁꯤ ꯑꯣꯠꯇ꯭ꯔꯤ꯫ ꯑꯣ꯫ ꯀꯩꯅꯣ, ꯄꯦꯠꯄ꯭ꯔꯣ ꯑꯗꯨꯅ? ꯑꯗꯨꯅ ꯄꯦꯠꯂꯤꯔꯣ? ꯑꯣꯈꯥꯏꯔ ꯆꯞ ꯆꯥꯔꯛꯀꯅꯤ꯫ ꯑꯁꯤ ꯈꯔ ꯍꯥꯞꯄꯣ, ꯁꯤ ꯈꯔ ꯍꯥꯞꯄꯣ꯫ ꯑꯅꯧꯕꯁꯤ ꯈꯔ ꯍꯥꯞꯄꯣ꯫ ꯑꯅꯧꯕꯁꯤꯒ ꯃꯤꯛꯁ ꯇꯧꯁꯦ, ꯑꯀꯟꯕꯁꯤꯒ ꯑꯃꯨꯛ ꯈꯔ ꯑꯃ꯫ ꯌꯥꯝ ꯀꯟꯅ ꯍꯣꯠꯅꯔꯤꯌꯦ ꯃꯣꯏꯁꯦ꯫ ꯀꯟꯅ ꯍꯣꯠꯅꯔꯤꯃꯤ, ꯀꯟꯅ ꯍꯣꯠꯅꯔꯤꯃꯤ꯫ ꯀꯟꯅ ꯍꯣꯠꯅꯗ꯭ꯔꯗꯤ ꯌꯥꯔꯦ꯫ ꯑꯣ꯫ ꯀꯟꯅ ꯍꯣꯠꯅ ꯍꯩꯔꯨꯛ ꯁꯦꯝꯕ ꯑꯩꯈꯣꯏꯁꯦ ꯀꯌꯥꯝ ꯌꯥꯝ ꯏꯁꯛ ꯇꯧꯕꯤꯔꯒꯦ? ꯈꯦꯆꯤꯗꯅ ꯀꯥꯞꯄꯤꯗ ꯆꯥꯕ꯭ꯔꯥ ꯅꯪꯁꯦ? ꯀꯩꯅꯣ? ꯍꯣꯏ꯫ ꯊꯤꯗꯦ, ꯊꯤꯗꯦ, ꯑꯝꯇ ꯊꯤꯗꯦ꯫ ꯍꯩꯔꯨꯛ ꯁꯦꯝꯕꯗꯁꯨ ꯈꯔ ꯀꯥꯞꯄꯤꯗ ꯈꯦꯆꯤꯗ ꯑꯝꯇ ꯊꯤꯗꯦ꯫ ꯆꯝꯄ꯭ꯔꯥ ꯄꯥꯁꯨ ꯈꯦꯆꯤꯗꯤ ꯆꯥꯔꯦ꯫ ꯊꯕꯤꯗꯣ ꯍꯥꯎꯔꯔꯣꯏꯅꯦ꯫ ꯃꯤ ꯀꯌꯥꯅꯣ ꯊꯨꯡꯅꯔꯛꯇꯣꯏꯁꯦ ꯌꯦꯡꯉꯨꯗꯅ꯫ ꯑꯃꯈꯛꯇꯪ ꯆꯥꯔꯁꯨ ꯂꯥ ꯆꯥꯕꯒ ꯃꯥꯟꯅꯔꯦ꯫ ꯃꯤ ꯄꯨꯝꯅꯃꯛ ꯊꯨꯡꯅꯕꯅꯤ꯫ ꯐꯖꯩꯌꯦ꯫ ꯆꯦ ꯁꯨꯃꯥꯏꯅ ꯇꯧꯔꯤ ꯌꯥꯝ ꯐꯖꯩꯌꯦꯕ꯫ ꯍꯣꯠꯅꯕꯅꯤ, ꯍꯣꯠꯅꯕ ꯌꯥꯝ ꯍꯩꯔꯦ꯫ ꯑꯗꯨꯅꯦ꯫ ꯅꯨꯄꯥ ꯑꯃꯅꯤ ꯈꯪꯕ꯭ꯔꯥ? ꯃꯁꯤꯅ ꯃꯤ ꯀꯌꯥ ꯆꯥꯗꯣꯏꯅꯣ ꯈꯪꯗꯦ꯫ ꯃꯀꯨ ꯈꯣꯛꯇ꯭ꯔꯁꯦ, ꯃꯀꯨ ꯈꯣꯛꯇ꯭ꯔꯣ? ꯑꯦ, ꯑꯗꯨ ꯍꯩꯅꯤꯡꯂꯣ? ꯀꯥꯏꯗꯩ ꯍꯧꯖꯤꯛꯄꯨ? ꯍꯩꯔꯣꯟ ꯃꯥꯜꯂꯦ꯫ ꯃꯀꯨ ꯈꯣꯛꯅꯕꯅꯤꯍꯦ꯫ ꯈꯣꯛꯎꯔꯅꯨ, ꯑꯗꯨꯝ ꯍꯥꯞꯄꯣ꯫ ꯍꯩ ꯊꯛꯄꯁꯤꯡꯒꯤꯗꯤ ꯀꯥꯟꯅꯗꯣꯏꯅꯤꯍꯦ, ꯍꯩꯗꯣ꯫ ꯂꯩꯍꯧꯗꯣꯏꯁꯦ ꯀꯩꯅꯣ, ꯍꯩꯅꯤꯡꯁꯤꯗꯅꯤꯅꯦ꯫ ꯑꯣ, ꯃꯨꯟꯁꯨ ꯃꯨꯜꯂ ꯃꯥꯜꯂꯦꯅꯦ꯫ ꯑꯣ, ꯃꯥꯏꯁꯦ ꯍꯩꯔꯣꯟꯅꯤ, ꯀꯩꯅꯣꯝ ꯍꯥꯏꯗꯥꯏ꯫ ꯑꯗꯨꯅ ꯃꯁꯤꯡꯒꯥꯗ ꯌꯥꯝ ꯀꯩꯅꯣ꯫ ꯂꯩꯁꯥꯕꯤꯆꯥ, ꯍꯣꯔꯦꯟ ꯌꯦꯟꯕꯁꯤ ꯈꯔ ꯊꯨꯒꯥꯏꯌꯨ꯫ ꯂꯣꯏꯔꯕꯣ? ꯑꯗꯨ ꯋꯥꯠꯂꯤ꯫ ꯂꯣꯏꯗ꯭ꯔꯤꯌꯦ꯫ ꯁꯤ ꯑꯅꯤ, ꯑꯅꯤꯁꯦ ꯍꯩꯗꯣꯛꯈꯤꯑꯕ꯫ ꯑꯁꯤꯒꯤꯁꯦ ꯁꯤꯃ ꯇꯧꯔꯁꯦ ꯍꯥꯏꯕ꯫ ꯑꯁꯤꯒꯨꯝꯕ, ꯑꯁꯤꯒꯨꯝꯕ ꯂꯩꯔꯤꯑꯕ꯫ ꯑꯣ꯫ ꯑꯩ ꯖꯥꯃꯤꯅꯤ, ꯑꯩ ꯀꯩꯅꯣꯅꯦ꯫ ꯀꯣꯔꯐꯨ ꯑꯍꯨꯝꯅꯤꯗꯅ ꯀꯩꯅꯣꯅꯦ, ꯖꯥꯃꯤ, ꯖꯥꯃꯤ꯫ ꯖꯥꯃꯤ ꯍꯥꯏꯕ꯫ ꯑꯁꯤꯒꯤꯁꯦ꯫ ꯀ꯭ꯋꯥꯏ ꯇꯛꯏ꯫ ꯁꯅ ꯅꯨꯕꯤ ꯀ꯭ꯋꯥꯏ ꯇꯛꯏ꯫ ꯑꯗꯩꯗꯤ ꯁꯅ ꯅꯨꯕꯅ ꯁꯝꯕꯣꯛ ꯈꯣꯏ꯫ ꯁꯅ ꯅꯨꯕꯤ ꯀ꯭ꯋꯥꯏ ꯇꯛꯏ, ꯁꯅ ꯅꯨꯕꯅ ꯁꯥꯖꯩ ꯄꯥꯏꯔ ꯁꯝꯕꯣꯛ ꯈꯣꯏ꯫ ꯅꯨꯕꯤꯁꯦ꯫ ꯁꯅ ꯅꯨꯕꯤ ꯀ꯭ꯋꯥꯏ ꯇꯛ꯫ ꯍꯧꯖꯤꯛꯀꯣ ꯏꯅꯝꯃ ꯃꯌꯥꯝꯁꯤꯅ ꯍꯣꯠꯅꯅ ꯍꯧꯖꯤꯛ ꯂꯣꯏꯔꯦ, ꯈꯥꯏꯗꯣꯛꯄꯁꯨ ꯂꯣꯏꯔꯦ, ꯑꯗꯨ ꯀꯨꯞꯁꯟꯒꯗꯕꯇ ꯉꯥꯏꯔꯦ꯫ ꯑꯥꯗꯅ ꯉꯧꯊꯣꯡ ꯇꯧꯔꯤ꯫ ꯊꯕꯛ ꯂꯩꯇꯦ ꯍꯥꯏꯔꯣ? ꯑꯩꯈꯣꯏ ꯊꯕꯛ ꯂꯣꯏꯔꯦꯕ꯫ ꯂꯩꯁꯥꯕꯤꯁꯤꯡꯁꯦ ꯄꯅꯥꯁꯨ ꯃꯀꯣꯛ ꯈꯣꯛ ꯊꯦꯛꯅ ꯊꯣꯛꯂꯛꯑꯦꯕ꯫ ꯑꯩꯈꯣꯏ ꯊꯕꯛꯁꯦ ꯏꯊꯝ ꯊꯝꯕꯤꯔꯝꯗ꯭ꯔꯦ꯫ Thank you, ꯊꯕꯛ ꯊꯝꯃꯝꯗꯕꯒꯤꯗꯃꯛꯇ꯫ ꯑꯩꯈꯣꯏ ꯍꯧꯖꯤꯛ ꯆꯠꯂꯅꯤ, ꯑꯗꯨꯒ ꯉꯥꯏꯍꯥꯛ ꯂꯩꯔꯒ ꯐꯤꯔꯥꯟꯂꯣꯝꯗ ꯑꯃꯨꯛ ꯀꯨꯝꯊꯔꯅꯤꯀꯣ꯫ ꯍꯧꯖꯤꯛ ꯑꯁꯤ ꯍꯣꯔꯦꯟ ꯐꯤꯔꯥꯟꯗꯣ ꯃꯩ ꯊꯥꯕ ꯂꯣꯏꯔꯒ ꯆꯥꯕꯒꯤ ꯆꯪꯉꯛꯇꯣꯏꯅꯦꯕ꯫ ꯁꯤꯒ ꯆꯥꯕ ꯂꯣꯏꯔꯒ ꯊꯛꯅꯕ ꯏꯁꯤꯡꯁꯤꯒ ꯁꯤꯟꯇꯦꯛꯁꯇ ꯍꯥꯞꯄꯦ, ꯕ꯭ꯔꯥꯏꯠꯁꯨ꯫ ꯊꯕꯛꯁꯦ ꯑꯩꯈꯣꯏ ꯌꯥꯝꯗꯤ ꯂꯣꯏꯁꯜꯂꯦ꯫ ꯍꯧꯖꯤꯛ ꯐꯤꯔꯥꯟꯗ ꯑꯃꯨꯛ ꯉꯥꯏꯍꯥꯛ ꯂꯩꯔꯒ ꯁꯟꯗꯥ ꯈꯛꯇꯪ ꯇꯥꯔꯒ ꯆꯠꯂꯅꯤ꯫ 1 minute, 37 seconds later. ꯉꯁꯥꯏ ꯍꯥꯏꯗꯕ ꯌꯥꯇ꯭ꯔꯥꯗꯣ ꯑꯃꯨꯛ ꯌꯨꯡꯈꯠꯂꯝꯃꯦ꯫ ꯀꯩꯅꯣꯗꯤ ꯃꯥ ꯅꯨꯡꯁꯥꯁꯦ, ꯍꯥꯏꯗꯤ ꯅꯨꯡꯁꯥ ꯆꯪꯈ꯭ꯔꯃꯤ, ꯏꯪꯊꯔꯝꯃꯤꯅꯀꯣ, ꯃꯁꯥ ꯇꯦꯛꯈꯠꯂꯦꯕ꯫ ꯑꯗꯨꯅ ꯑꯃꯨꯛ ꯋꯥꯁꯦ ꯄꯨꯔꯥ ꯆꯞ ꯇꯤꯡꯉꯝꯃꯦ꯫ ꯉꯁꯥꯏꯗꯤ ꯏꯀꯣꯟ ꯀꯣꯟꯊꯅ ꯂꯩꯕꯥꯛ ꯊꯦꯡꯍꯧꯕꯅꯦꯕ꯫ ꯑꯗꯣ ꯍꯧꯖꯤꯛꯇꯤ ꯑꯃꯨꯛ ꯄꯨꯔꯥ ꯆꯞ ꯇꯤꯡ ꯂꯩꯔꯝꯃꯦ꯫ ꯍꯧꯖꯤꯛ ꯁꯟꯗꯥꯁꯨ ꯇꯥꯁꯜꯂꯦ꯫ ꯉꯥꯏꯍꯥꯛ ꯂꯩꯔꯒ ꯑꯩꯈꯣꯏ ꯊꯣꯛꯂꯛꯑꯅꯤ, ꯂꯣꯏꯁꯟ ꯈꯣꯠꯆꯟꯂꯒ ꯕꯥꯃꯣꯟꯁꯨ ꯂꯥꯛꯑꯅꯤ꯫ ꯑꯉꯥꯡ ꯈꯔ ꯁꯪꯉꯤꯅꯤꯀꯣ, ꯁꯦ ꯁꯟꯒ ꯆꯪꯗꯅꯕ ꯍꯥꯏꯅ꯫ ꯃꯌꯥꯝ ꯌꯦꯡꯃꯤꯟꯅꯔꯁꯦ꯫ ꯑꯩꯈꯣꯏ ꯑꯗꯨꯝ ꯆꯪꯉꯒꯦ꯫ ꯈꯦꯆꯤꯁꯨ ꯂꯣꯏꯔꯦ, ꯍꯩꯔꯨꯛ ꯁꯤꯟꯕꯁꯨ ꯂꯣꯏꯔꯦ, ꯊꯧꯔꯥꯡꯗꯤ ꯂꯣꯏꯔꯦ ꯂꯣꯏꯅ꯫ ꯍꯧꯖꯤꯛ ꯊꯣꯛꯂꯛꯀꯗꯇ ꯉꯥꯏꯔꯦꯀꯣ, ꯄꯨꯖꯥ ꯇꯧꯒꯗꯇ ꯉꯥꯏꯔꯦ꯫ ꯑꯩꯈꯣꯏ ꯍꯧꯖꯤꯛ ꯑꯃꯨꯛ ꯂꯣꯏꯁꯟꯕ ꯂꯣꯏꯔꯦ, ꯑꯗꯨꯒ ꯍꯧꯖꯤꯛ ꯊꯣꯛꯑꯅꯤ꯫ ꯑꯩꯈꯣꯏ ꯄꯨꯝꯅꯃꯛꯁꯦ ꯀꯝꯄ꯭ꯂꯤꯠ ꯑꯣꯏꯔꯦ꯫ ꯍꯩꯔꯨꯛ ꯆꯠꯄꯗꯣ, ꯑꯩꯈꯣꯏꯒꯤ ꯍꯩꯔꯨꯛ ꯉꯁꯥꯏꯒꯤ ꯈꯦꯆꯤ ꯊꯣꯡꯐꯝꯗꯣ, ꯑꯗꯨꯗꯣ ꯍꯩꯔꯨꯛꯁꯦ ꯄꯨꯔꯥ ꯀꯝꯄ꯭ꯂꯤꯠ ꯑꯣꯏꯔꯦ꯫ ꯊꯝꯃꯝꯕꯗꯣ ꯈꯦꯆꯤ ꯊꯣꯡꯐꯝꯗꯣ ꯑꯃꯨꯛ ꯆꯠꯂꯒꯦ, ꯑꯗꯨꯒ ꯍꯩꯔꯨꯛ ꯄꯣꯊꯣꯛꯑꯅꯤ, ꯕꯥꯃꯣꯟꯁꯨ ꯂꯥꯛꯑꯅꯤꯕꯀꯣ꯫ ꯑꯗꯨ ꯃꯌꯥꯝ ꯇꯞ ꯇꯞ ꯆꯪꯃꯤꯟꯅꯔꯁꯤ꯫ ꯑꯗꯣ ꯃꯤꯁꯨ ꯃꯌꯥꯝ ꯑꯃ ꯂꯥꯛꯅꯔꯝꯕꯅꯤ꯫ ꯑꯩꯈꯣꯏ ꯍꯧꯖꯤꯛ ꯑꯩꯒ ꯏꯅꯝꯃꯒ ꯆꯠꯂꯅꯦꯕꯀꯣ, ꯍꯩꯔꯨꯛ ꯄꯨꯊꯣꯛꯐꯝꯗ ꯍꯩꯔꯨꯛ ꯄꯨꯔꯒ ꯆꯠꯇꯣꯔꯕꯅꯦꯕꯀꯣ ꯑꯩꯈꯣꯏꯁꯦ꯫ ꯑꯗꯣ ꯃꯐꯝꯗꯨ ꯆꯥꯎꯔꯥꯛ ꯑꯃꯨꯛ ꯌꯦꯡꯃꯤꯟꯅꯔꯁꯤꯀꯣ꯫ ꯑꯗꯨꯒ ꯂꯥꯏꯛ, ꯁꯤꯌꯥꯔ, ꯁꯕꯁꯀ꯭ꯔꯥꯏꯕ ꯇꯧꯕ ꯀꯥꯎꯕꯤꯒꯅꯣ꯫ ꯑꯗꯣ ꯍꯟꯗꯛꯀꯤ ꯌꯥꯎꯁꯪꯁꯤꯗꯤ ꯑꯗꯨꯝ ꯌꯥꯎꯁꯪ ꯃꯩ ꯊꯥꯕꯁꯤꯇ ꯑꯣꯏꯅ ꯇꯧꯔꯅꯤꯕꯀꯣ꯫ ꯑꯗꯣ ꯃꯈꯥ ꯇꯥꯕꯗꯤ ꯀꯔꯤ ꯇꯧꯗꯣꯏꯕ ꯑꯩ ꯈꯪꯗ꯭ꯔꯦ꯫ ꯑꯗꯣ ꯍꯥꯏꯅꯤꯡꯉꯥꯏ ꯂꯩꯇ꯭ꯔꯦ ꯃꯌꯥꯝ꯫ ꯑꯗꯣ ꯃꯈꯥ ꯇꯥꯕꯗꯣ ꯍꯥꯏꯖꯔꯣ, ꯁꯨꯝ ꯌꯦꯡꯃꯤꯟꯅꯔꯁꯤ꯫ ꯑꯣꯏ꯫ ꯍꯣꯏꯅꯦ, ꯄꯥꯏꯞꯇ ꯄꯨꯁꯤꯜꯂꯝꯃꯦ꯫ ꯁꯥꯎꯅꯤꯡꯗꯅ ꯍꯥꯏꯈ꯭ꯔꯦ꯫ ꯚꯤꯗꯤꯑꯣ ꯀꯥꯞꯄꯤꯝꯀꯣ꯫ ꯚꯤꯗꯤꯑꯣ ꯀꯥꯞꯄꯤ, ꯆꯞ ꯌꯨꯡꯅꯒ ꯁꯨꯃꯥꯏꯅ ꯂꯩ꯫ ꯑꯩꯈꯣꯏ ꯊꯣꯛꯑꯒꯦ꯫ ꯆꯠꯂꯣ, ꯆꯠꯂꯣ꯫ ꯃꯝꯕꯅꯦ, ꯀꯔꯤꯝ ꯎꯗ꯭ꯔꯦ꯫ ꯍꯧꯖꯤꯛ ꯌꯥꯎꯁꯪ ꯃꯩ ꯊꯥꯕꯒꯤ ꯇꯧꯔꯤꯅꯤ꯫ ꯀꯔꯤꯝ ꯎꯗ꯭ꯔꯦ꯫ ꯁꯤꯒꯗꯤ ꯃꯤ ꯈꯔ ꯐꯝꯃꯤꯗꯣ꯫ ꯂꯥꯞꯅ ꯁꯨꯝ ꯀꯥꯞꯄꯒꯦꯀꯣ꯫ ꯀꯅꯥꯅꯣ? ꯑꯗꯨꯗꯅꯤ꯫ ꯃꯤ ꯌꯥꯝꯃꯤꯍꯦ꯫ ꯐꯖ ꯐꯖꯅ ꯂꯩꯌꯨ, ꯅꯤꯡꯕ ꯊꯨꯡꯅꯕ꯫ ꯐꯠꯇꯕ ꯄꯨꯝꯅꯃꯛ ꯃꯩ ꯆꯥꯛꯊꯣꯛꯈ꯭ꯔ ꯑꯐꯕ ꯄꯨꯝꯅꯃꯛ ꯂꯩꯍꯧꯅꯕ꯫ ꯑꯣ, ꯑꯩꯈꯣꯏ ꯃꯕꯦꯝꯁꯨ ꯂꯥꯛꯏꯌꯦ꯫ ꯁꯤꯒꯗꯤ ꯍꯥꯟꯅ ꯖꯦꯅꯝꯒ ꯍꯥꯞꯄꯝꯃꯤ ꯃꯤ ꯁꯝ ꯐꯅꯕ ꯍꯥꯏꯅ꯫ ꯍꯧꯖꯤꯛꯇꯤ ꯖꯦꯅꯝꯒ ꯂꯩꯇ꯭ꯔꯦ꯫ ꯂꯩꯁꯥꯕꯤ ꯌꯥꯝꯃꯤꯌꯦ꯫ ꯀꯩꯅꯣ, ꯅꯨꯄꯥ ꯅꯣꯏꯁꯨ ꯈꯔ ꯌꯥꯎꯁꯨ ꯆꯠꯂꯨꯅꯦ꯫ ꯀꯥꯏꯅꯣꯅꯦ, ꯑꯩꯈꯣꯏ ꯅꯥꯎꯕꯤꯗꯨꯕꯨ ꯀꯗꯣꯝ ꯅꯨꯄꯥ ꯃꯆꯥ ꯑꯃꯐꯥꯎ ꯌꯥꯎꯗ꯭ꯔꯤꯁꯦ ꯀꯔꯤꯒꯤꯅꯣ ꯅꯣꯏ? ꯑꯉꯥꯡꯁꯤꯡ ꯑꯝꯇ ꯌꯥꯎꯗ꯭ꯔꯤꯁꯦ ꯅꯨꯄꯤ ꯀꯔꯤꯒꯤꯅꯣ? ꯊꯤꯅꯤꯡꯗ꯭ꯔꯦ ꯑꯩꯈꯣꯏ꯫ ꯑꯩꯈꯣꯏ ꯅꯨꯄꯤ ꯊꯤꯅꯤꯡꯗꯦ꯫ ꯑꯦ, ꯅꯨꯄꯤ ꯊꯤꯅꯤꯡꯗꯕ ꯌꯥꯎꯔꯤꯗꯨ꯫ ꯌꯦꯡꯉꯦ, ꯌꯦꯡꯉꯦ, ꯅꯁꯛꯇꯣ꯫ ꯑꯩꯈꯣꯏ ꯅꯨꯄꯤ ꯊꯤꯅꯤꯡꯗꯦ꯫ ꯅꯨꯄꯤ ꯊꯤꯅꯤꯡꯗꯕ ꯃꯤꯅꯤꯁꯦ꯫ ꯑꯗꯨꯅ ꯑꯩꯈꯣꯏ ꯌꯥꯎꯁꯪ ꯃꯩ ꯊꯥꯕ ꯂꯩꯗ꯭ꯔꯦ꯫ ꯖꯨꯠꯇꯅꯤ꯫ ꯂꯣꯏꯔꯕꯅꯦ, ꯑꯍꯨꯝꯂꯛ ꯁꯨꯈ꯭ꯔꯕꯅꯦ꯫ ꯑꯉꯥꯡ ꯑꯃ ꯋꯥꯔꯤ ꯁꯥꯟꯅꯔꯤꯉꯩ ꯑꯍꯨꯝꯂꯛ ꯁꯨꯕꯒ ꯈꯪꯍꯧꯗ꯭ꯔꯦ꯫ ꯑꯦ, ꯏꯁꯣꯔ꯫ ꯑꯗꯨꯒ ꯑꯗꯨꯝ ꯄꯨꯈ꯭ꯔꯣ꯫ ꯁꯥꯡꯉꯤꯕ ꯐꯤꯔꯥꯟꯁꯦ ꯑꯩꯅ ꯍꯨꯏꯗꯣ ꯃꯄꯥꯟ ꯀꯤꯜꯂꯝꯃꯤ꯫ ꯍꯧꯖꯤꯛ ꯃꯩ ꯊꯥꯗꯣꯔꯦ꯫ ꯏꯇꯥꯎ, ꯅꯪ ꯀꯩꯒꯤ ꯂꯩꯕ ꯌꯥꯎꯗ꯭ꯔꯤꯅꯣ? ꯑꯩ ꯏꯁꯥ ꯀꯩꯅꯣ ꯅꯨꯡꯉꯥꯏꯇꯦ꯫ ꯑꯩꯈꯣꯏ ꯅꯨꯄꯤ ꯊꯤꯅꯤꯡꯗ꯭ꯔꯦ ꯑꯗꯨꯒꯤ꯫ ꯑꯦ, ꯐꯤꯔꯥꯟ ꯃꯩ ꯆꯥꯛꯑꯦ꯫ ꯃꯩ ꯊꯥꯕ ꯍꯧꯈ꯭ꯔꯦ꯫ ꯑꯣꯏ, ꯈꯣꯏꯗꯨꯝ ꯑꯃ ꯆꯥꯒꯦ꯫ ꯀꯅꯥꯅꯣ ꯁꯦ? ꯈꯣꯏꯗꯨꯝ ꯑꯝꯇꯪ ꯆꯥꯁꯤ ꯀꯩꯅꯣ꯫ ꯐꯤꯔꯥꯟ ꯃꯩ ꯆꯥꯛꯑꯦ꯫ ꯆꯥꯅꯗ꯭ꯔꯕꯣ? ꯑꯩꯒꯤꯗꯨꯗ ꯌꯦꯜꯂꯣ ꯑꯃꯃꯝ ꯑꯉꯥꯡꯁꯤꯡꯗꯣ꯫ ꯋꯥ, ꯐꯖꯅ ꯆꯥꯏꯌꯦ꯫ ꯍꯩꯁ, ꯍꯟꯗꯛꯀꯤ ꯐꯤꯔꯥꯟꯁꯦ ꯐꯖꯅ ꯁꯥꯈꯤꯕꯖꯥꯠꯅꯦ꯫ ꯃꯒꯨꯟ ꯂꯩꯕ ꯐꯤꯔꯥꯟꯅꯤ꯫ ꯋꯥꯎ, ꯑꯃꯨꯛ ꯄꯥꯏꯗꯤꯅꯦ꯫ ꯋꯥꯎ꯫ ꯍꯟꯗꯛ ꯌꯥꯎꯁꯪ ꯌꯥꯝ ꯅꯨꯡꯉꯥꯏꯗꯣꯔꯤ꯫ ꯍꯟꯗꯛ ꯆꯍꯤ ꯌꯥꯝ ꯑꯐꯕ ꯆꯍꯤ ꯑꯣꯏꯗꯣꯔꯤ꯫ ꯂꯣꯏ ꯆꯥꯛꯑꯦ꯫ ꯋꯥꯎ, ꯃꯤꯁꯨ ꯌꯦꯡꯍꯜꯂꯛꯀꯦ꯫ ꯃꯤ ꯈꯨꯇꯤꯟ ꯌꯦꯡꯉꯨꯅꯦ꯫ ꯃꯤ ꯈꯨꯇꯤꯟꯁꯦ ꯌꯦꯡꯉꯨꯁꯦ꯫ ꯃꯤ ꯌꯥꯝ ꯇꯤꯜꯂꯦ꯫ ꯍꯧꯖꯤꯛ ꯑꯩꯈꯣꯏ ꯀꯩꯅꯣ ꯀꯥꯏꯗ ꯈꯦꯆꯤ ꯆꯥꯕ ꯆꯠꯂꯅꯤ꯫ ꯂꯣꯏ ꯆꯥꯈ꯭ꯔꯦ, ꯑꯝꯇ ꯄꯥꯏꯗꯦ꯫ ꯋꯥꯎ, ꯌꯥꯝ ꯐꯖꯩꯌꯦ꯫ ꯍꯦꯄꯤ ꯌꯥꯎꯁꯪ꯫ ꯁꯤꯗꯤ ꯂꯩ, ꯑꯩꯃꯥ, ꯍꯣꯏꯅꯦ꯫ ꯃꯇꯣꯟꯒꯤꯁꯦ ꯐꯪꯍꯧꯗ꯭ꯔꯦ꯫ ꯖꯇ꯭ꯔꯥ ꯂꯣꯏ ꯆꯥꯈ꯭ꯔꯦ, ꯑꯁꯥꯡꯕꯁꯦ ꯖꯇ꯭ꯔꯥꯅꯤ꯫ ꯖꯇ꯭ꯔꯥ ꯁꯥꯕꯤ ꯑꯅꯤꯁꯤꯒ ꯂꯩ, ꯑꯝꯇ ꯑꯣꯟꯊꯣꯔꯛꯎꯁꯦ꯫ ꯖꯇ꯭ꯔꯥ ꯁꯥꯕꯤ ꯑꯅꯤ꯫ ꯇꯩꯔꯣ, ꯇꯩꯔꯣ, ꯉꯁꯤꯗꯤ ꯍꯧꯔꯣ꯫ ꯐꯔꯦ, ꯍꯌꯦꯡ ꯇꯩꯔꯒꯦ꯫ ꯈꯨꯠꯇ ꯈꯔ ꯂꯩꯍꯧꯕꯁꯦ ꯂꯣꯏ ꯇꯩꯁꯜꯂꯦ꯫ ꯃꯣꯟ ꯃꯣꯟ ꯂꯥꯎꯏꯌꯦ, ꯁꯤ RB centre. ꯃꯅꯝ ꯅꯨꯡꯁꯤꯕ RB꯫ ꯑꯣ, ꯕ꯭ꯂꯣꯒꯔ꯫ ꯋꯥꯗ꯭ꯔꯦ꯫ ꯅꯥꯎꯕꯤ, ꯅꯪꯉꯣꯟꯗ ꯀꯅꯥ ꯇꯩꯕꯤꯔꯤꯕ? ꯍꯥ? ꯇꯩꯌꯣ, ꯇꯩꯌꯣ, ꯇꯩꯌꯣ꯫ ꯅꯨꯡꯉꯥꯏꯌꯦ꯫ ꯌꯥꯝ ꯆꯠꯂꯨꯅꯦ꯫ ꯆꯠꯂꯨꯅꯦ꯫ ꯈꯦꯇꯤ ꯇꯧꯗꯣꯏꯅꯦ꯫ ꯆꯣ, ꯆꯣ, ꯍꯥ? ꯃꯌꯥꯝ꯫ ꯍꯥꯏꯔꯣ꯫ ꯌꯥꯎꯁꯪ ꯃꯩ ꯊꯥ ꯂꯣꯏꯅ ꯑꯩꯈꯣꯏ ꯃꯌꯥꯝ ꯍꯧꯖꯤꯛ ꯈꯦꯆꯤ ꯆꯥꯎꯔꯅꯤ꯫ ꯃꯌꯥꯝ꯫ ꯄꯨꯛ ꯊꯟꯕꯧ꯫ ꯄꯨꯛ ꯊꯟꯕꯧ꯫ ꯑꯗꯩ ꯈꯦꯆꯤ ꯆꯥ ꯂꯣꯏꯔꯒ ꯄꯣꯠ ꯍꯨꯔꯥꯟ ꯆꯠꯂꯅꯤ꯫ ꯄꯣꯠ ꯍꯨꯔꯥꯟꯒꯅꯤ ꯑꯩꯈꯣꯏ꯫ ꯑꯗꯩꯗꯤ? ꯄꯣꯠ ꯍꯨꯔꯥꯟꯒꯅꯤ, ꯉꯥ ꯍꯨꯔꯥꯟꯒꯅꯤ, ꯁꯪꯒꯣꯝ ꯍꯨꯔꯥꯜꯂꯨꯅꯤ꯫ ꯏꯟꯖꯥꯡ ꯅꯥꯄꯤ꯫ ꯏꯟꯖꯥꯡ ꯅꯥꯄꯤ ꯂꯣꯏ ꯄꯨꯝꯅꯃꯛ꯫ ꯌꯣꯡꯆꯥꯛ꯫ ꯌꯣꯡꯆꯥꯛꯅ ꯅꯝꯅ ꯍꯨꯔꯥꯟꯒꯅꯤ꯫ ꯑꯩꯈꯣꯏ ꯃꯩꯇꯩ ꯑꯩꯈꯣꯏ ꯌꯣꯡꯆꯥꯛꯇ꯫ ꯑꯦꯁ, ꯃꯅꯝꯗꯣ ꯈꯤꯇꯪ ꯅꯝꯒꯅꯤ ꯑꯗꯨ ꯑꯣꯏꯔꯁꯨ ꯑꯩꯈꯣꯏ ꯀꯩꯁꯨ ꯀꯥꯏꯗꯦ꯫ ꯇꯧꯔꯛꯀꯅꯤ ꯑꯩꯈꯣꯏ ꯈꯔ꯫ ꯑꯩ ꯎꯄꯥꯁꯦ ꯌꯥꯝ ꯇꯧꯗꯣꯔꯤ ꯍꯟꯗꯛꯇꯤ꯫ ꯑꯩꯈꯣꯏ ꯆꯠꯂꯤ ꯃꯌꯥꯝꯁꯦ ꯌꯦꯡꯉꯨꯁꯦ꯫ ꯀꯩ ꯆꯥꯕ ꯆꯠꯂꯤ ꯃꯌꯥꯝꯁꯦ꯫ ꯁꯦ, ꯁꯤꯅ ꯈꯦꯆꯤ ꯆꯥꯅꯕꯩ ꯆꯪꯉꯛꯏꯅꯦꯕꯀꯣ ꯃꯤꯁꯤꯡꯁꯦ꯫ ꯑꯗꯨ ꯈꯦꯆꯤ ꯆꯥꯕꯒꯤ ꯌꯦꯟꯕ ꯍꯧꯔꯛꯑꯅꯤ꯫ ꯄꯦꯄꯔ ꯄꯤꯌꯨ ꯀꯗꯥꯏ? ꯂꯥꯏꯠ ꯁꯣꯁꯨ ꯆꯠꯊꯣꯛꯈ꯭ꯔꯦ, ꯑꯗꯨꯒ ꯉꯁꯤ ꯈꯦꯆꯤꯁꯦ ꯇꯧꯊꯕ꯭ꯔꯥ ꯀꯩꯅꯣꯝ ꯇꯧꯗꯣꯔꯤ꯫ ꯍꯣꯏ, ꯌꯨꯇꯨꯕꯔ ꯍꯥꯏꯁꯦ ꯆꯥꯟꯁ ꯊꯤꯔꯤꯁꯦ ꯌꯦꯡꯉꯨ, ꯂꯥꯏꯠ ꯆꯠꯈ꯭ꯔꯦ ꯀꯥꯏ ꯀꯥꯞꯄꯩ ꯐꯠ ꯂꯥꯎ꯫ ꯆꯥꯟꯁ ꯊꯤꯔꯤꯅꯦ, ꯂꯥꯏꯠ ꯆꯠꯊꯣꯛꯈꯤꯕꯩꯅꯦ꯫ ꯑꯗꯣ ꯑꯩꯈꯣꯏ ꯁꯤꯒ ꯂꯥꯏꯠꯀꯤ ꯈꯔ ꯄ꯭ꯔꯣꯕ꯭ꯂꯦꯝ ꯂꯩꯀꯣ꯫ ꯂꯥꯏꯠ ꯆꯠꯈꯤꯕꯗꯨꯒ ꯁꯤ ꯐꯠ ꯂꯥꯎꯅ ꯊꯝꯈ꯭ꯔꯕ꯫ ꯑꯗꯣ ꯏꯟꯚꯔꯇꯔꯁꯨ ꯆꯥꯔꯖꯁꯦ ꯌꯥꯎꯍꯧꯗ꯭ꯔꯕ ꯂꯥꯏꯠꯁꯦ꯫ ꯑꯣ, ꯂꯥꯛꯑꯦ, ꯂꯥꯛꯑꯦ꯫ ꯏꯟꯚꯔꯇꯔ ꯀꯅꯦꯛꯁꯟ ꯇꯧꯔꯛꯏꯅꯦ ꯁꯤ ꯃꯌꯥꯝ꯫ ꯁꯤ ꯑꯩꯈꯣꯏ ꯏꯅꯝꯃꯅꯤ ꯌꯥꯝ ꯋꯥꯖꯈ꯭ꯔꯕ ꯏꯅꯝꯃꯅꯤꯁꯦ꯫ ꯃꯑꯣꯡ ꯆꯥꯗꯦ ꯅꯪ ꯊꯥꯡꯒꯠꯂꯛꯏꯗꯣ꯫ ꯇꯟꯖꯥ ꯆꯥꯗꯕꯗ ꯅꯍꯥꯟꯅ ꯃꯤ ꯐꯤ ꯇꯣꯁ ꯑꯗꯣ ꯍꯧꯖꯤꯛ ꯑꯩꯈꯣꯏꯁꯦ ꯌꯦꯟꯕꯗꯤ ꯍꯥꯏꯐꯦꯠ ꯂꯣꯏꯔꯦꯕꯀꯣ꯫ ꯑꯁꯤꯅ ꯂꯣꯏꯔꯦ ꯍꯥꯏꯅ ꯇꯥꯛꯄꯒ ꯃꯌꯥꯝꯁꯤꯅ ꯖꯧ ꯂꯥꯎ ꯑꯣꯝꯁꯤꯟꯗꯣꯏꯅꯦꯕ ꯁꯤꯒꯤ ꯆꯥꯂꯨꯛꯁꯤꯒꯀꯣ꯫ ꯑꯩꯈꯣꯏꯒꯤ ꯂꯥꯟꯗꯥꯕꯗ, ꯂꯥꯟꯗ ꯑꯩꯈꯣꯏꯒꯤ ꯃꯍꯥꯔꯥꯖꯅ ꯀꯩꯅꯣ, ꯑꯥꯒ꯭ꯌꯥ ꯄꯤꯔꯕ ꯃꯇꯨꯡꯗ ꯖꯧ ꯂꯥꯎ ꯑꯣꯝꯁꯤꯟꯕ ꯑꯗꯨꯃꯥꯏꯅ ꯁꯤ ꯆꯥꯂꯨꯛꯁꯦ ꯃꯌꯥꯝ ꯆꯪꯅ ꯑꯣꯝꯁꯤꯜꯂꯛꯄ ꯃꯇꯝꯗ ꯏꯁꯤꯡ ꯍꯩꯗꯣꯛꯄꯅ ꯀꯣꯡꯒꯥꯏ ꯑꯃ ꯌꯥꯎꯔꯛꯀꯅꯤ, ꯑꯗꯨꯒ ꯈꯦꯆꯤ ꯇꯥꯈꯤꯕꯁꯨ ꯃꯔꯣꯜ ꯑꯃ ꯌꯥꯎꯔꯛꯀꯅꯤ꯫ ꯃꯌꯥꯝ ꯄꯨꯟꯅ ꯌꯦꯡꯃꯤꯟꯅꯁꯤ ꯃꯈꯥ ꯇꯥꯕ ꯄ꯭ꯔꯣꯒ꯭ꯔꯥꯝꯗ ꯀꯔꯤ ꯀꯔꯤ ꯇꯧꯕ꯫ ꯁꯦ, ꯑꯩꯅ ꯍꯥꯏꯈꯤꯕꯗꯨꯅꯤ ꯃꯌꯥꯝꯁꯦ, ꯑꯁꯤ ꯆꯥꯔꯣ ꯍꯥꯏꯕꯒ ꯃꯌꯥꯝ ꯆꯪꯅ ꯍꯧꯖꯤꯛ ꯃꯥꯏ ꯃꯥꯏꯒꯤ ꯐꯝꯐꯝ ꯂꯥꯡꯗ ꯂꯣꯏꯅ ꯐꯝꯅꯈ꯭ꯔꯦ꯫ ꯑꯗꯣ ꯑꯩꯗꯤ ꯃꯊꯛ ꯀꯥꯈꯠꯂꯅꯤ꯫ ꯃꯊꯛ ꯀꯥꯈꯠꯂ ꯆꯥꯁꯤ꯫ ꯗꯥꯏꯗ ꯐꯝꯃ ꯆꯥꯁꯤ꯫ ꯍꯧꯖꯤꯛ ꯑꯩꯈꯣꯏ ꯆꯥꯕ ꯍꯧꯔꯒꯦ꯫ ꯁꯦ, ꯑꯩꯈꯣꯏ ꯂꯥꯏꯒꯤ ꯍꯧꯖꯤꯛ ꯀꯩꯅꯣꯒꯤ ꯌꯥꯎꯁꯪꯒꯤ ꯁꯤꯅ ꯑꯍꯥꯟꯕ ꯀꯩꯅꯣꯅꯤ, ꯕꯟꯗ꯭ꯔꯥꯅꯤꯀꯣ, ꯕꯟꯗ꯭ꯔꯥꯒꯨꯝꯕꯅꯤꯕ꯫ ꯑꯩꯈꯣꯏ ꯃꯩ ꯊꯥꯕꯗ ꯂꯥꯛꯄ ꯃꯤ ꯄꯨꯝꯅꯃꯛꯅꯦꯕꯀꯣ ꯁꯦ ꯄꯤꯖꯔꯤꯁꯦ, ꯑꯉꯝꯕ ꯈꯔ ꯈꯔ ꯀꯣ꯫ ꯑꯩꯈꯣꯏ ꯁꯣꯝꯗꯁꯨ ꯃꯌꯥꯝ ꯑꯃ ꯐꯝꯅꯔꯤ, ꯑꯗꯨꯒ ꯑꯩꯈꯣꯏꯁꯨ ꯐꯝꯃꯦ꯫ ꯂꯥꯏꯟ ꯈꯔ ꯐꯝꯗꯕ ꯋꯥꯠꯂꯦ꯫ ꯆꯥꯔꯒꯦ ꯃꯌꯥꯝꯁꯤ꯫ ꯃꯥꯏꯀꯦꯜ ꯖꯦꯛꯁꯟꯒꯤ ꯖꯒꯣꯏ ꯑꯃ ꯍꯥꯞꯄꯨꯕꯗꯣ꯫ ꯃꯥꯏꯀꯦꯜ ꯖꯦꯛꯁꯟꯒꯤ ꯖꯒꯣꯏꯗꯣ ꯑꯉꯥꯡꯁꯤꯡꯁꯦ ꯋꯥꯖꯔꯝꯃꯤꯁꯦ ꯃꯌꯥꯝꯁꯦ ꯍꯣꯠꯅꯕꯗ꯫ ꯆꯥꯕ ꯂꯣꯏꯔꯛꯄꯒꯤ꯫ ꯑꯩꯈꯣꯏ ꯂꯩꯁꯥꯕꯤꯅ ꯇꯜꯂꯤꯁꯦ꯫ ꯍꯣꯏ, ꯀꯔꯤ? ꯅꯣꯏꯕꯨ꯫ ꯃꯌꯥꯝ ꯄꯨꯝꯅꯃꯛ ꯕꯥꯏ ꯕꯥꯏ꯫ ꯕꯥꯏ ꯕꯥꯏ꯫ ꯁꯦ ꯍꯨꯔꯥꯟꯅ ꯂꯧꯔꯤꯃꯤ, ꯈꯦꯆꯤ ꯂꯧꯔꯤꯃꯤ, ꯑꯩꯈꯣꯏ ꯏꯅꯝꯃꯅ ꯍꯨꯔꯥꯜꯂꯤꯃꯤꯁꯦ꯫ ꯁꯦ, ꯁꯦ, ꯁꯦ꯫ ꯃꯗꯣ ꯇꯣꯁ ꯀꯥꯞꯄꯒ ꯈꯦꯆꯤ ꯂꯧꯔꯤꯃꯤ꯫ ꯅꯍꯥꯟꯅ ꯇꯣꯁ ꯀꯥꯞꯄ ꯐꯤꯔꯥꯟ ꯁꯥꯏ, ꯉꯁꯤꯅ ꯇꯣꯁ ꯀꯥꯞꯄꯒ ꯈꯦꯆꯤ ꯂꯧꯔꯤ꯫ ꯑꯩꯈꯣꯏ ꯂꯩꯍꯧꯄꯣꯛꯄꯤꯒꯤ ꯅꯨꯄꯥ ꯃꯆꯥꯁꯤꯡꯁꯦ ꯌꯥꯝ ꯊꯕꯛ ꯐꯖꯩ ꯌꯦꯡꯉꯨꯁꯦ꯫ ꯑꯩꯈꯣꯏ ꯅꯨꯄꯤ ꯊꯕꯛ ꯁꯨꯕ ꯃꯊꯧ ꯇꯥꯗꯦ, ꯅꯨꯄꯥꯅ ꯂꯣꯏꯅ꯫ ꯑꯩꯈꯣꯏ ꯅꯨꯖꯥꯅꯤ꯫ ꯅꯨꯖꯥ, ꯉꯁꯤ ꯈꯦꯆꯤ ꯀꯃꯥꯏꯅ ꯇꯧꯒꯦ? ꯈꯦꯆꯤꯁꯨ ꯍꯥꯎꯏ, ꯉꯧꯊꯣꯡꯁꯨ ꯍꯥꯎꯏ꯫ ꯌꯥꯝ ꯆꯥꯟꯅꯈ꯭ꯔꯦꯀꯣ? ꯆꯥꯟꯅꯈ꯭ꯔꯦ꯫ ꯌꯥꯎꯁꯪ ꯃꯇꯧ ꯃꯥꯜꯂꯦ꯫ ꯃꯃꯥ ꯃꯆꯥ ꯃꯁꯛ ꯃꯥꯟꯅꯕꯅꯤ꯫ ꯌꯥꯎꯁꯪ ꯃꯇꯥꯡꯗ꯫ ꯌꯥꯎꯁꯪ ꯃꯇꯥꯡ ꯀꯔꯤ ꯍꯥꯏ? ꯍꯥꯎꯔꯦ, ꯍꯥꯎꯔꯦ꯫ ꯑꯗꯨ ꯈꯦꯆꯤ ꯆꯥꯕꯗ ꯑꯋꯥ ꯑꯅꯥ ꯐꯪꯅꯈꯤꯕ꯭ꯔꯣ? ꯋꯥꯕꯗꯤ ꯏꯕꯦꯝꯃ ꯐꯝ ꯌꯥꯝ ꯐꯖꯅ ꯇꯧꯈ꯭ꯔꯦ, ꯌꯥꯎꯁꯪꯒꯤ ꯊꯥꯕꯜꯁꯤꯃ ꯇꯧꯅꯕ ꯂꯩꯁꯥꯕꯤ ꯃꯌꯥꯝ ꯂꯩꯁꯥ ꯄꯥꯈꯪꯅ ꯇꯧꯅꯕ꯫ ꯍꯣꯏ꯫ ꯑꯣ, ꯂꯥꯏꯠ ꯆꯠꯈ꯭ꯔꯦ ꯑꯃꯨꯛ꯫ ꯑꯩꯈꯣꯏ ꯆꯠꯂꯦ ꯃꯌꯥꯝ꯫ ꯕꯥꯏ ꯕꯥꯏ꯫ ꯃꯌꯥꯝ, ꯍꯧꯖꯤꯛ ꯑꯩ ꯍꯜꯂꯛꯑꯦ꯫ ꯑꯗꯨꯒ ꯇꯧꯔꯛꯏꯁꯤ ꯌꯦꯡꯉꯣ, ꯑꯩ ꯃꯥꯏꯁꯦ ꯂꯣꯏꯅ ꯃꯣꯏꯅ ꯑꯕꯤꯔ ꯇꯩꯁꯟꯕꯤꯔꯦꯕꯀꯣ꯫ ꯑꯗꯣ ꯃꯊꯣꯡ ꯃꯔꯝ ꯈꯪꯗꯅ ꯑꯕꯤꯔ ꯇꯩꯁꯟꯕꯤꯔꯦ꯫ ꯑꯗꯣ ꯀꯩꯅꯣꯁꯨ ꯆꯥꯔꯛꯑꯦ꯫ ꯑꯩꯈꯣꯏ ꯆꯦꯁꯨ ꯍꯜꯂꯛꯑꯦ꯫ ꯃꯥꯁꯦ ꯆꯠꯈ꯭ꯔ ꯃꯥꯜꯂꯦꯅ ꯈꯟꯕꯨ ꯃꯥꯁꯦ ꯆꯠꯂꯝꯗꯦ꯫ ꯅꯣꯏ ꯆꯤꯊ ꯅꯥꯟꯊꯔ ꯑꯩꯁꯦ ꯃꯥꯁꯦ ꯂꯩꯍꯧꯔ ꯃꯥꯜꯂꯦ꯫ ꯑꯩꯈꯣꯏꯗꯤ ꯍꯜꯂꯛꯑꯦꯀꯣ꯫ ꯑꯗꯣ ꯈꯦꯆꯤꯁꯨ ꯆꯥꯔꯦ, ꯀ꯭ꯋꯥꯁꯨ ꯆꯥꯔꯦ, ꯌꯥꯝ ꯍꯥꯎꯔꯦ ꯉꯁꯤꯒꯤ ꯀꯩꯅꯣꯁꯦ꯫ ꯄꯤꯁꯨꯝꯗꯒ ꯑꯕꯤꯔ ꯄꯤꯁꯨꯝꯗꯒ ꯑꯕꯤꯔ ꯇꯩꯁꯟ ꯇꯧꯔꯤꯁꯤ ꯒ꯭ꯌꯥꯟ ꯃꯦꯟ ꯇꯥꯗꯦ꯫ ꯀꯣꯛꯇꯕꯤ ꯌꯥꯕꯤ ꯑꯣꯏ ꯃꯥꯜꯂꯤꯅꯦ꯫ ꯀꯣꯛꯇꯕꯤ ꯑꯣꯏ ꯃꯥꯜꯂꯤꯅꯦ꯫ ꯏꯃꯥ, ꯆꯨꯈ꯭ꯔꯦꯅꯦ꯫ ꯁꯤ ꯇꯥꯔꯦ ꯉꯁꯤ꯫ ꯀꯃꯥꯏꯅ ꯇꯧꯅꯤ? ꯈꯪꯗꯦ, ꯑꯩꯕꯨꯅꯦ꯫ ꯀꯃꯥꯏꯅ ꯇꯧꯗꯣꯏꯅꯣ ꯁꯤꯕꯨ? ꯀꯣꯛꯇꯕꯤ ꯑꯣꯏ ꯃꯥꯜꯂꯦ꯫ ꯃꯥꯏ ꯇꯥꯊꯣꯛꯎꯔꯒꯦꯀꯣ ꯃꯌꯥꯝ꯫ ꯑꯗꯣ ꯑꯩꯒꯤ ꯆꯦꯅꯦꯜꯁꯦ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯣ꯫ ꯑꯗꯨꯒ ꯃꯊꯪ ꯃꯊꯪꯒꯤ ꯕ꯭ꯂꯣꯛꯇ ꯑꯗꯨꯝ ꯊꯦꯡꯅꯔꯁꯤꯀꯣ꯫ ꯑꯗꯣ ꯉꯁꯤꯒꯤ ꯑꯣꯏꯅꯗꯤ ꯁꯤꯒ ꯂꯣꯏꯁꯤꯜꯂꯒꯦ꯫ ꯑꯗꯣ ꯃꯈꯥ ꯇꯥꯕ ꯀꯔꯤ ꯀꯔꯤ ꯇꯧꯗꯣꯏꯕ ꯑꯗꯨꯗꯤ ꯍꯥꯏꯕ ꯉꯝꯗ꯭ꯔꯦꯀꯣ꯫ ꯉꯁꯤꯒꯤ ꯑꯣꯏꯅꯗꯤ ꯑꯩꯈꯣꯏꯒꯤ ꯐꯤꯔꯥꯜꯁꯤꯁꯨ ꯌꯥꯝ ꯐꯖꯅ ꯆꯥꯈ꯭ꯔꯦ꯫ ꯑꯗꯨꯒ ꯉꯁꯤꯒꯤ ꯑꯩꯈꯣꯏ ꯆꯍꯤ ꯈꯨꯗꯤꯡꯒꯤ ꯁꯨꯃꯥꯏꯅ ꯇꯧꯋꯦꯕꯀꯣ꯫ ꯌꯥꯎꯁꯪ ꯃꯩ ꯊꯥꯕ ꯂꯣꯏꯔꯒ ꯌꯥꯎꯁꯪ ꯃꯩ ꯊꯥꯕꯗ ꯂꯥꯛꯄ ꯃꯤ ꯄꯨꯝꯅꯃꯛꯁꯦꯀꯣ, ꯑꯩꯈꯣꯏꯅ ꯉꯝꯖꯕ ꯍꯥꯏꯗꯤ ꯈꯦꯆꯤꯁꯦ ꯑꯗꯨꯝ ꯇꯧꯔꯒ ꯄꯤꯖꯩꯌꯦꯕ꯫ ꯍꯟꯗꯛ ꯆꯍꯤꯁꯨ ꯌꯥꯝ ꯐꯖꯅ ꯑꯉꯥꯡꯁꯤꯡꯅ ꯁꯤꯟꯅ ꯂꯥꯡꯅꯀꯣ, ꯍꯟꯗꯛꯇꯤ ꯑꯩꯈꯣꯏꯁꯦ ꯌꯥꯎꯗ꯭ꯔꯦꯕꯀꯣ, ꯂꯩꯁꯥꯕꯤ ꯃꯆꯥꯁꯤꯡꯁꯦ ꯑꯣꯏꯅ ꯇꯧꯍꯜꯂꯦꯕ, ꯍꯥꯏꯗꯤ ꯍꯧꯒꯠꯂꯛꯄ ꯑꯉꯥꯡꯁꯤꯡꯁꯦ ꯑꯣꯏꯅ ꯃꯣꯏꯅ ꯇꯧꯔꯒ, ꯑꯍꯜ ꯂꯃꯟꯅ ꯇꯧꯔꯒ ꯂꯤꯗ ꯇꯧꯔꯒꯀꯣ, ꯌꯥꯝ ꯐꯖꯈ꯭ꯔꯦ꯫ ꯑꯩꯈꯣꯏꯒꯤ ꯂꯩꯍꯧꯄꯣꯛꯄꯤ ꯈꯦꯋꯥ ꯃꯄꯥꯟꯒꯤ ꯀꯩꯅꯣꯅꯦꯕꯀꯣ ꯁꯤꯁꯦ, ꯌꯥꯎꯁꯪꯅꯦꯕꯀꯣ꯫ ꯑꯗꯣ ꯃꯌꯥꯝ ꯃꯇꯥꯡꯁꯤꯒ ꯂꯣꯏꯁꯤꯜꯂꯒꯦ꯫ ꯑꯗꯣ ꯃꯊꯪꯒꯤ ꯕ꯭ꯂꯣꯛꯇ ꯑꯃꯨꯛ ꯐꯪꯅꯔꯁꯤ꯫ ꯕꯥꯏ꯫ ꯑꯗꯨꯒ ꯁꯕꯁꯀ꯭ꯔꯥꯏꯕ ꯇꯧꯕ ꯀꯥꯎꯕꯤꯒꯅꯨ꯫ ꯕꯥꯏ꯫ ꯑꯩꯈꯣꯏ ꯆꯦꯁꯨ ꯇꯩꯔꯦ, ꯑꯩꯁꯨ ꯇꯩꯔꯦ, ꯆꯞ ꯃꯥꯟꯅꯔꯦ꯫